ꯑꯍꯥꯟꯕꯃꯛꯇꯗ ꯑꯩꯈꯣꯏꯒꯤ ꯃꯦꯠ ꯚꯣꯏꯁ ꯌꯨꯇꯨꯕ ꯆꯦꯅꯦꯜꯕꯨ ꯌꯦꯡꯕꯤꯔꯤꯕ ꯃꯌꯥꯝ ꯄꯨꯝꯅꯃꯛꯄꯨ ꯑꯩꯈꯣꯏꯒꯤ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯁꯥꯏꯔꯤ ꯍꯥꯏꯒꯗ꯭ꯔꯥ, ꯋꯥꯍꯩ ꯄꯔꯦꯡ ꯐꯖꯕ ꯈꯔ, ꯍꯧꯖꯤꯛ ꯃꯇꯝꯒꯤ ꯅꯨꯡꯁꯤꯅꯔꯛꯏꯕ ꯅꯨꯡꯁꯤꯕꯒꯤ ꯑꯣꯏꯅ ꯋꯥꯍꯩ ꯄꯔꯦꯡ ꯈꯔ ꯑꯩꯅ ꯏꯖꯕꯅꯤ꯫ ꯑꯗꯣ ꯃꯌꯥꯝ ꯇꯥꯃꯤꯟꯅꯁꯤ, ꯃꯌꯥꯝ ꯇꯥꯃꯤꯟꯅꯁꯤ ꯅꯠꯇ꯭ꯔꯥ? ꯑꯗꯣ ꯀꯩꯒꯨꯝꯕ ꯑꯁꯣꯏ ꯑꯉꯥꯝ ꯌꯥꯎꯔꯒꯁꯨ ꯃꯌꯥꯝ ꯀꯃꯦꯟꯗ ꯁꯨꯝ ꯍꯥꯏꯕꯤꯔꯛꯄ ꯌꯥꯒꯅꯤ꯫ ꯄꯥꯊꯣꯔꯛꯑꯒꯦꯀꯣ꯫ ꯄꯟꯊꯨꯡꯐꯝ ꯈꯪꯗ꯭ꯔꯕ ꯄꯨꯟꯁꯤꯒꯤ ꯀꯜꯂꯕ ꯏꯆꯦꯜ ꯑꯁꯤꯗ ꯃꯥꯏꯀꯩ ꯈꯪꯗꯗꯨꯅ ꯏꯄꯥꯛꯇ ꯏꯔꯥꯛꯅꯔꯤꯉꯩ ꯃꯇꯝꯗꯨꯗ ꯅꯪꯒꯤ ꯅꯨꯡꯁꯤꯕꯅ, ꯅꯪꯒꯤ ꯅꯨꯡꯁꯤꯕꯅ ꯑꯩꯒꯤ ꯄꯥꯡꯒꯜ ꯑꯣꯏꯔꯗꯨꯅ ꯄꯨꯟꯁꯤꯒꯤ ꯄꯥꯛꯂꯕ ꯏꯄꯥꯛꯇꯨꯗꯒꯤ, ꯅꯪꯒꯤ ꯅꯨꯡꯁꯤꯕꯅ ꯑꯩꯒꯤ ꯄꯥꯡꯒꯜ ꯑꯣꯏꯔꯗꯨꯅ ꯄꯨꯟꯁꯤꯒꯤ ꯄꯥꯛꯂꯨꯕ ꯏꯄꯥꯛꯇꯨꯗꯒꯤ ꯃꯥꯏꯀꯩ ꯆꯨꯝꯅ ꯑꯩꯕꯨ ꯄꯨꯕꯤꯔꯛꯈꯤꯕ꯫ ꯑꯁꯤꯒꯨꯝꯅ ꯀꯜꯂꯕ ꯄꯨꯟꯁꯤꯒꯤ ꯏꯆꯦꯜ ꯑꯁꯤꯗ, ꯑꯁꯤꯒꯨꯝꯅ ꯀꯜꯂꯕ ꯄꯨꯟꯁꯤꯒꯤ ꯏꯆꯦꯜ ꯑꯁꯤꯗ ꯃꯤꯀꯨꯞ ꯑꯅꯤ ꯑꯍꯨꯝꯗꯪ, ꯈꯣꯡꯊꯥꯡ ꯑꯅꯤ ꯑꯍꯨꯝꯗꯪ, ꯃꯤꯀꯨꯞ ꯑꯅꯤ ꯑꯍꯨꯝꯗꯪ, ꯈꯣꯡꯊꯥꯡ ꯑꯅꯤ ꯑꯍꯨꯝꯗꯪ ꯑꯩꯒ ꯄꯨꯟꯅ ꯅꯪꯅ ꯂꯝꯖꯤꯡꯂꯒ ꯊꯥꯡꯃꯤꯟꯅꯈꯤꯕ, ꯑꯩꯒ ꯄꯨꯟꯅ ꯅꯪꯅ ꯂꯝꯖꯤꯡꯂꯒ ꯊꯥꯡꯃꯤꯟꯅꯈꯤꯕ ꯄꯨꯟꯁꯤꯒꯤ ꯀꯜꯂꯕ ꯏꯆꯦꯜ ꯑꯁꯤꯗ ꯀꯥꯎꯕ ꯉꯝꯂꯣꯏ꯫ ꯄꯨꯟꯁꯤꯒꯤ ꯀꯜꯂꯕ ꯏꯆꯦꯜ ꯑꯁꯤꯗ ꯀꯥꯎꯕ ꯉꯝꯂꯣꯏ, ꯄꯨꯟꯁꯤꯒꯤ ꯑꯔꯣꯏꯕ ꯃꯤꯀꯨꯞ ꯐꯥꯎꯕ꯫ ꯍꯧꯖꯤꯛꯀ ꯂꯣꯏꯈ꯭ꯔꯦꯀꯣ꯫ ꯏꯕꯗꯤ ꯄꯨꯟꯅ ꯑꯅꯤ ꯏꯕꯅꯦꯕ, ꯑꯗꯣ ꯑꯃꯁꯨ ꯇꯥꯃꯤꯟꯅꯁꯤꯀꯣ꯫ ꯅꯨꯡꯉꯥꯏ ꯅꯨꯡꯉꯥꯏꯇꯕ ꯇꯥꯔꯒ ꯂꯣꯏꯔꯦꯀꯣ꯫ ꯑꯩꯈꯣꯏ ꯑꯃꯠꯇꯅꯤ ꯀꯩꯅꯣ꯫ ꯍꯧꯔꯒꯦꯀꯣ꯫ ꯑꯋꯥꯕꯅ ꯃꯥꯡꯖꯤꯡꯂꯕ ꯄꯨꯟꯁꯤꯒꯤ ꯏꯆꯦꯜ ꯑꯁꯤꯗ, ꯑꯋꯥꯕꯅ ꯃꯥꯡꯖꯤꯡꯂꯕ ꯄꯨꯟꯁꯤꯒꯤ ꯏꯆꯦꯜ ꯑꯁꯤꯗ ꯅꯨꯡꯁꯤꯕꯒꯤ ꯃꯔꯤ ꯈꯤꯠꯄꯤꯔꯝꯂꯒ, ꯅꯨꯡꯁꯤꯕꯒꯤ ꯃꯪꯂꯥꯟꯗ ꯇꯥꯎꯍꯜꯂꯝꯂꯒ, ꯑꯋꯥꯕꯅ ꯃꯥꯡꯖꯤꯡꯂꯕ ꯄꯨꯟꯁꯤꯒꯤ ꯏꯆꯦꯜ ꯑꯁꯤꯗ, ꯃꯨꯟꯅ ꯇꯥꯎꯀꯣ, ꯑꯋꯥꯕꯅ ꯃꯥꯡꯖꯤꯡꯂꯕ ꯄꯨꯟꯁꯤꯒꯤ ꯏꯆꯦꯜ ꯑꯁꯤꯗ ꯅꯨꯡꯁꯤꯕꯒꯤ ꯃꯔꯤ ꯈꯤꯠꯄꯤꯔꯝꯂꯒ, ꯅꯨꯡꯁꯤꯕꯒꯤ ꯃꯪꯂꯥꯟꯗ ꯇꯥꯎꯍꯜꯂꯝꯂꯒ, ꯄꯟꯊꯨꯡꯐꯝ ꯌꯧꯍꯜꯂꯝꯗꯅ꯫ ꯃꯥ ꯄꯟꯊꯨꯡꯐꯝ ꯌꯧꯍꯟꯗꯅ ꯊꯥꯗꯣꯛꯆꯈꯤꯗꯣꯔꯦ ꯏꯕꯣ꯫ ꯄꯟꯊꯨꯡꯐꯝ ꯌꯧꯍꯜꯂꯝꯗꯅ ꯊꯥꯗꯣꯛꯄꯤꯔꯝꯂꯕ ꯅꯨꯡꯁꯤꯕꯒꯤ ꯑꯁꯤꯒꯨꯝꯂꯕ ꯃꯝꯂꯕ ꯂꯝꯕꯤ ꯑꯁꯤꯗ, ꯅꯨꯡꯁꯤꯕꯒꯤ ꯑꯁꯤꯒꯨꯝꯂꯕ ꯃꯝꯂꯕ ꯂꯝꯕꯤ ꯑꯁꯤꯗ꯫ ꯅꯨꯡꯁꯤꯕꯒꯤ ꯂꯝꯕꯤꯁꯦ ꯌꯥꯝꯅ ꯃꯝ ꯃꯥꯜꯂꯦꯀꯣ ꯃꯌꯥꯝ, ꯃꯝꯃꯦ ꯍꯥꯏꯅꯩ꯫ ꯅꯨꯡꯁꯤꯕꯒꯤ ꯑꯁꯤꯒꯨꯝꯂꯕ ꯃꯝꯂꯕ ꯂꯝꯕꯤ ꯑꯁꯤꯗ ꯉꯁꯤꯁꯨ ꯅꯪꯕꯨ ꯉꯥꯏꯗꯨꯅ ꯂꯩꯔꯤ꯫ ꯀꯌꯥꯝ ꯅꯨꯡꯁꯤꯅ ꯌꯦꯡꯉꯨꯀꯣ, ꯉꯁꯤꯁꯨ ꯃꯥ ꯅꯪꯕꯨ ꯉꯥꯏꯗꯨꯅ ꯂꯩꯔꯤꯕꯅꯤ ꯅꯠꯇ꯭ꯔꯥ? ꯅꯨꯡꯁꯤꯕ ꯌꯥꯡꯉꯛꯄꯅꯤ ꯅꯠꯇ꯭ꯔꯥ? ꯃꯤ ꯃꯌꯥꯝ ꯁꯤꯅꯩꯁꯦ ꯑꯁꯤꯅ ꯑꯣꯏꯕ ꯑꯣꯏꯔꯦ꯫ ꯑꯗꯣ ꯃꯌꯥꯝ ꯇꯥꯃꯤꯟꯅꯁꯤ꯫ ꯅꯨꯡꯁꯤꯕꯒꯤ ꯑꯁꯤꯒꯨꯝꯂꯕ ꯃꯝꯂꯕ ꯂꯝꯕꯤ ꯑꯁꯤꯗ ꯉꯁꯤꯁꯨ ꯅꯪꯕꯨ ꯉꯥꯏꯗꯨꯅ ꯂꯩꯔꯤ꯫ ꯑꯁꯤꯒꯨꯝꯂꯕ ꯅꯨꯡꯁꯤꯕꯒꯤ ꯃꯝꯂꯕ ꯂꯝꯕꯤ ꯑꯁꯤꯗ꯫ ꯃꯥ ꯃꯝꯂꯕ ꯂꯝꯕꯤꯗ ꯑꯀꯣꯝ, ꯍꯧꯖꯤꯛꯀꯤ ꯂꯝꯕꯤꯁꯤꯗ ꯃꯥ ꯑꯀꯣꯝ ꯅꯪꯕꯨ ꯉꯥꯏꯗꯨꯅ ꯂꯩꯔꯦꯕ꯫ ꯃꯥꯏꯀꯩ ꯈꯪꯗꯗꯨꯅ ꯈꯣꯡꯐꯝ ꯃꯆꯦꯠ ꯑꯃ ꯐꯥꯎꯕ ꯂꯦꯡꯗꯗꯨꯅ, ꯃꯥꯏꯀꯩ ꯈꯪꯗꯗꯨꯅ ꯈꯣꯡꯐꯝ ꯃꯆꯦꯠ ꯑꯃ ꯐꯥꯎꯕ ꯂꯦꯡꯗꯗꯨꯅ꯫ ꯑꯉꯛꯄꯅꯤ ꯅꯠꯇ꯭ꯔꯥ? ꯅꯨꯡꯁꯤꯕ ꯀꯥꯏꯁꯦ꯫ ꯃꯃꯥ ꯃꯄꯥꯒꯤ ꯑꯣꯏꯔꯗꯤ ꯑꯁꯦ ꯃꯆꯥꯁꯤꯡꯁꯦ ꯉꯥꯏꯕ ꯌꯥꯔꯣꯏꯕꯀꯣ꯫ ꯅꯨꯡꯁꯤꯅꯕ ꯀꯥꯏꯁꯦ ꯑꯉꯛꯄꯅꯤ ꯅꯠꯇ꯭ꯔꯥ? ꯉꯥꯏꯌꯨ, ꯉꯥꯏꯌꯨ, ꯀꯣꯜ ꯐꯪꯒꯅꯤ꯫ ꯇꯥꯃꯤꯟꯅꯁꯤ꯫ ꯃꯥꯏꯀꯩ ꯈꯪꯗꯗꯨꯅ ꯈꯣꯡꯐꯝ ꯃꯆꯦꯠ ꯑꯃ ꯐꯥꯎꯕ ꯂꯦꯡꯗꯗꯨꯅ ꯅꯪꯅ ꯆꯠꯈ꯭ꯔꯕꯗ, ꯅꯪꯅ ꯆꯠꯈ꯭ꯔꯕꯗ ꯆꯥꯛꯍꯧꯔꯤ ꯊꯃꯣꯏꯗ ꯃꯩꯔꯤꯒꯨꯝ꯫ ꯏꯁ! ꯃꯥꯅ ꯆꯠꯈ꯭ꯔ ꯅꯪ ꯊꯃꯣꯏꯗ ꯃꯩ ꯆꯥꯛꯏꯃꯤꯅꯦ꯫ ꯆꯥꯛꯎ, ꯆꯥꯛꯎ꯫ ꯅꯪꯅ ꯆꯠꯈ꯭ꯔꯕꯗ ꯆꯥꯛꯍꯧꯔꯤ ꯊꯃꯣꯏꯗ ꯃꯩꯔꯤꯒꯨꯝ, ꯎꯕꯤꯅꯕ ꯀꯅꯥꯃꯠꯇ ꯂꯩꯇꯅ꯫ ꯆꯥꯛꯍꯧꯔꯤ ꯊꯃꯣꯏꯗ ꯃꯩꯔꯤꯒꯨꯝ, ꯎꯕꯤꯅꯕ ꯀꯅꯥꯃꯠꯇ ꯂꯩꯇꯅ꯫ ꯖꯥꯏ, ꯖꯥꯏ, ꯖꯥꯏ꯫ ꯑꯗꯣ ꯏꯕꯗꯤ ꯑꯩꯅ ꯏꯕꯅꯤꯀꯣ ꯑꯁꯤꯁꯦ꯫ ꯂꯣꯏꯗꯤ ꯂꯣꯏꯕꯤꯔꯦꯀꯣ ꯍꯧꯖꯤꯛꯀꯤꯗꯣ꯫ ꯑꯗꯣ ꯒꯥꯔꯤꯒꯤ ꯃꯈꯣꯟꯗꯤ ꯈꯔ ꯈꯔ ꯇꯥꯔꯝꯒꯅꯤ ꯃꯌꯥꯝ꯫ ꯀꯩꯅꯣꯝꯗ, ꯍꯣꯜꯁꯦ ꯑꯩꯈꯣꯏ ꯀꯩꯅꯣ ꯑꯣꯏꯌꯦꯕ, ꯁꯣꯔꯣꯛ ꯃꯄꯥꯟꯗ, ꯁꯣꯔꯣꯛꯀ ꯈꯔ ꯅꯛꯅꯕ ꯑꯣꯏꯕꯅꯤꯅꯀꯣ, ꯒꯥꯔꯤ ꯃꯈꯣꯟꯁꯦ ꯌꯥꯝ ꯇꯥꯔꯦ꯫ ꯑꯗꯣ ꯍꯧꯖꯤꯛꯁꯨ ꯑꯃ ꯆꯠꯈꯤ ꯃꯈꯣꯟ ꯇꯥꯕ꯭ꯔꯥ? ꯇꯥꯔꯝꯒꯅꯤ꯫ ꯑꯗꯣ ꯌꯥꯝꯅ ꯐꯖꯕꯗꯤ ꯋꯥꯍꯩꯅꯤꯀꯣ꯫ ꯑꯗꯣ ꯐꯖꯅ ꯇꯥꯕꯤꯌꯨꯀꯣ꯫ ꯁꯨꯝ ꯃꯔꯛꯇ ꯑꯩꯅ ꯑꯗꯨꯝ ꯀꯣꯃꯦꯗꯤ ꯍꯥꯞꯄꯩ ꯋꯥꯔꯤꯅꯦꯕꯀꯣ꯫ ꯑꯗꯣ ꯐꯖꯅ ꯇꯥꯕꯤꯌꯨ꯫ ꯋꯥꯍꯩꯁꯦ ꯌꯥꯝꯅ ꯑꯔꯊ ꯂꯩꯕ ꯋꯥꯍꯩꯅꯤꯀꯣ꯫ ꯑꯗꯣ ꯃꯌꯥꯝꯅ ꯌꯦꯡꯃꯤꯟꯅꯁꯤ꯫ ꯂꯥꯏꯛ, ꯁꯤꯌꯔ ꯑꯃꯁꯨꯡ ꯁꯕꯁꯀ꯭ꯔꯥꯏꯕ ꯇꯧꯕ ꯀꯥꯎꯕꯤꯒꯅꯨꯀꯣ꯫ ꯀꯃꯦꯟꯗ ꯀꯔꯤꯒꯨꯝꯕ ꯍꯥꯏꯅꯤꯡꯕ ꯂꯩꯔꯁꯨ ꯀꯃꯦꯟꯗ ꯍꯥꯏꯔꯛꯄ ꯌꯥꯒꯅꯤ꯫ ꯑꯗꯣ ꯃꯌꯥꯝ ꯄꯨꯝꯅꯃꯛꯄꯨ ꯃꯦꯠ ꯕꯣꯏꯁꯀꯤ ꯆꯦꯅꯦꯜꯒꯤ ꯃꯥꯏꯀꯩꯗꯒꯤ ꯑꯔꯣꯏꯕ ꯑꯣꯏꯅ ꯈꯨꯔꯨꯝꯖꯔꯤ꯫